ꯁꯣꯝꯗ ꯁꯅꯥꯍꯟꯕꯤ ꯒꯦꯠꯂꯣꯝꯗꯒꯤ ꯐꯣꯟꯗ ꯋꯥꯔꯤ ꯁꯥꯔꯗꯨꯅ ꯆꯪꯂꯛꯏ. ꯁꯨꯃꯥꯡ ꯍꯦꯛ ꯌꯧꯕꯒ ꯏꯃꯨꯡꯂꯣꯝꯗ ꯑꯣꯟꯁꯤꯜꯂꯗꯨꯅ ꯁꯈꯤꯕꯨ ꯀꯧꯔꯛꯏ. ꯁꯈꯤꯁꯨ ꯏꯃꯨꯡꯒꯤ ꯊꯕꯛ ꯏꯪꯈꯥꯡ ꯂꯣꯏꯁꯤꯜꯂꯨꯕꯒꯤ ꯃꯈꯨꯠ ꯑꯗꯨ ꯐꯗꯤ ꯑꯃꯅ ꯇꯩꯊꯣꯛꯇꯅ ꯊꯣꯛꯂꯛꯏ. ꯁꯅꯥꯍꯟꯕꯤꯅ ꯑꯃꯨꯛ, "ꯁꯈꯤ, ꯅꯪꯕꯨ ꯉꯁꯥꯏꯗꯒꯤ ꯑꯩꯅ ꯀꯧꯔꯤꯁꯤꯕꯨ ꯇꯥꯗꯕ꯭ꯔꯣ?" "ꯀꯩ ꯍꯥꯏꯒꯦ ꯏꯆꯦꯕꯦꯝꯃ? ꯊꯕꯛ ꯂꯣꯏꯁꯤꯜꯂꯤꯉꯩꯗ ꯇꯥꯖꯍꯧꯗ꯭ꯔꯦ." ꯁꯅꯥꯍꯟꯕꯤ, "ꯅꯆꯦꯕꯦꯝꯃ ꯂꯩꯃꯍꯣꯏꯗꯣ ꯑꯩꯅ ꯍꯥꯏꯈ꯭ꯔꯕꯅꯤ. ꯍꯌꯦꯡꯗꯣ ꯃꯆꯥꯅꯨꯄꯤꯗꯨꯒ ꯃꯈꯣꯏ ꯄꯨꯟꯅ ꯍꯦꯛꯇ ꯑꯌꯨꯛ ꯉꯟꯇꯥ ꯂꯥꯛꯂꯒꯦꯅ ꯍꯥꯏꯔꯛꯄꯅꯤꯀꯣ. ꯑꯗꯣ ꯏꯕꯨꯡꯉꯣꯗꯨꯕꯨ ꯉꯁꯥꯏꯗꯒꯤ ꯍꯜꯂꯛꯇ꯭ꯔꯤꯕ꯭ꯔꯥꯅꯦ? ꯍꯌꯦꯡꯒꯤ ꯄꯣꯠꯆꯩꯁꯤꯡꯁꯨ ꯑꯩꯗꯤ ꯑꯃꯠꯇ ꯁꯨꯅ ꯂꯩꯔꯛꯇ꯭ꯔꯤꯅꯦ." "ꯍꯜꯂꯛꯇ꯭ꯔꯤꯌꯦ ꯏꯆꯦꯕꯦꯝꯃ." ꯁꯅꯥꯍꯟꯕꯤ, "ꯀꯔꯤ ꯍꯜꯂꯛꯇ꯭ꯔꯤꯌꯦ? ꯍꯧꯖꯤꯛ ꯌꯥꯆꯪꯂꯛꯑꯁꯤꯐꯥꯎꯗ ꯃꯥꯗꯤ ꯀꯗꯥꯏꯗ ꯆꯠꯂꯤꯕ?" ꯑꯁꯨꯝꯅ ꯃꯆꯤꯟꯗ ꯇꯞꯂꯞꯅ ꯁꯣꯜꯂꯗꯨꯅ ꯁꯅꯥꯍꯟꯕꯤ ꯑꯗꯨ ꯁꯈꯤꯗ ꯑꯃꯨꯛ ꯑꯣꯟꯁꯤꯜꯂꯒ ꯃꯈꯨꯠꯇ ꯄꯥꯏꯔꯤꯕ ꯈꯥꯎ ꯑꯗꯨ ꯄꯤꯔꯗꯨꯅ, "ꯐꯔꯦ ꯁꯈꯤ, ꯅꯪꯁꯨ ꯅꯊꯧ ꯇꯧꯖꯔꯨꯔꯣ. ꯍꯣꯔꯦꯟ ꯏꯕꯨꯡꯉꯣ ꯌꯧꯔꯛꯂꯒ ꯐꯖꯅ ꯍꯥꯏꯕ ꯍꯥꯏꯗꯨꯅꯤ. ꯄꯣꯠꯆꯩꯁꯤꯡꯗꯣ ꯂꯧꯊꯣꯛꯂꯒ ꯐꯖꯅ ꯊꯝꯃꯨꯀꯣ." ꯁꯈꯤ, "ꯍꯣꯏ ꯏꯆꯦꯕꯦꯝꯃ." ꯑꯁꯤ ꯍꯥꯏꯔꯗꯨꯅ ꯁꯈꯤꯗꯨ ꯏꯃꯨꯡꯂꯣꯝꯗ ꯆꯪꯈꯤ. ꯑꯗꯨꯒ ꯁꯅꯥꯍꯟꯕꯤꯁꯨ ꯁꯈꯤꯒꯤ ꯃꯇꯨꯡ ꯏꯜꯂꯗꯨꯅ ꯆꯪꯂꯛꯄꯅꯤ. ꯃꯃꯥꯡ ꯀꯥꯒꯤ ꯊꯣꯡꯖꯤꯟ ꯑꯗꯨ ꯍꯦꯛ ꯃꯈꯣꯡ ꯊꯥꯡꯖꯤꯟꯒꯦ ꯇꯧꯕꯒ ꯉꯁꯥꯏꯗꯒꯤ ꯃꯈꯨꯠꯇ ꯄꯥꯏꯔꯤꯕ ꯐꯣꯟ ꯑꯗꯨ ꯀꯣꯜ ꯑꯃ ꯂꯥꯛꯏ. ꯐꯣꯟ ꯑꯗꯨ ꯊꯥꯡꯒꯠꯇꯨꯅ ꯀꯅꯥꯅꯣ ꯍꯥꯏꯅ ꯌꯦꯡꯂꯨꯕꯗꯗꯤ ꯃꯆꯥꯅꯨꯄꯥ ꯉꯥꯟꯕꯒꯤ ꯃꯃꯥꯟꯅꯕ ꯕꯤꯛꯇꯔꯒꯤ ꯀꯣꯜ ꯑꯣꯏꯔꯒ ꯂꯩꯔꯝꯃꯤ. ꯁꯅꯥꯍꯟꯕꯤ ꯐꯣꯟ ꯑꯗꯨ ꯑꯣꯛꯂꯗꯨꯅ, "ꯍꯜꯂꯣ?" ꯕꯤꯛꯇꯔꯅ, "ꯏꯃꯥ, ꯉꯥꯟꯕꯗꯣ..." ꯁꯅꯥꯍꯟꯕꯤ, "ꯉꯥꯟꯕ ꯀꯩꯗꯧꯔꯦ ꯍꯥꯏꯅꯣ? ꯃꯥꯗꯤ ꯍꯧꯖꯤꯛ ꯐꯥꯎꯕ ꯍꯜꯂꯛꯇ꯭ꯔꯤꯅꯦ. ꯅꯈꯣꯏꯕꯨ ꯄꯨꯟꯅ ꯂꯩꯃꯤꯟꯅꯕ꯭ꯔꯣ?" ꯕꯤꯛꯇꯔ, "ꯅꯠꯇꯦ ꯏꯃꯥ. ꯉꯥꯟꯕꯗꯣ ꯅꯨꯄꯤ ꯆꯦꯜꯂꯦꯅ ꯑꯩꯉꯣꯟꯗ ꯄꯥꯎ ꯍꯥꯏꯔꯛꯑꯦ. ꯑꯗꯨꯒꯤ ꯏꯃꯥꯗ ꯀꯣꯜ ꯇꯧꯖꯔꯛꯄꯅꯤ." ꯄꯥꯎ ꯑꯗꯨ ꯇꯥꯕꯗ ꯁꯅꯥꯍꯟꯕꯤ ꯄꯥꯈꯠꯅ ꯍꯥꯏꯔꯛꯏ, "ꯀꯩꯅꯣ ꯍꯥꯏꯁꯤꯕꯣ? ꯂꯣꯏꯔꯦꯗꯅ ꯑꯩꯗꯤ. ꯄꯨꯡꯃꯥꯡ ꯍꯦꯛ ꯃꯥꯡꯂꯦꯗꯅ ꯁꯣꯝꯗ ꯍꯥꯏꯅ ꯁꯤꯡꯅꯔꯤꯕ ꯃꯌꯥꯝꯁꯤꯒ." ꯑꯁꯨꯝꯅ ꯃꯆꯤꯟꯗ ꯄꯥꯈꯠꯅ ꯁꯣꯟꯖꯗꯨꯅ ꯐꯣꯟ ꯄꯥꯏꯗꯨꯅ ꯂꯩꯔꯤꯕ ꯕꯤꯛꯇꯔꯗ ꯑꯃꯨꯛ ꯃꯈꯥ ꯇꯥꯅ ꯍꯪꯂꯛꯏ, "ꯏꯕꯨꯡꯉꯣ, ꯅꯪꯕꯨ ꯉꯥꯟꯕꯒ ꯄꯨꯜꯂꯤꯔꯣ? ꯅꯈꯣꯏꯕꯨ ꯀꯗꯥꯏꯗ ꯂꯩꯒꯦ? ꯅꯠꯇꯦ, ꯅꯨꯄꯤ ꯃꯆꯥꯗꯨꯅ ꯀꯔꯤ ꯂꯝꯗꯒꯤꯅꯣ?" ꯕꯤꯛꯇꯔ, "ꯏꯃꯥ, ꯑꯗꯨꯗꯤ ꯑꯩꯁꯨ ꯀꯔꯤꯝꯇ ꯈꯪꯗꯤꯌꯦ. ꯉꯥꯟꯕꯅ ꯑꯩꯉꯣꯟꯗ ꯍꯧꯖꯤꯛꯇ ꯐꯣꯟ ꯇꯧꯔꯒ ꯍꯥꯏꯔꯛꯄꯅꯤ." ꯁꯅꯥꯍꯟꯕꯤ, "ꯍꯣꯏ, ꯐꯔꯦ ꯑꯗꯨꯗꯤ. ꯏꯃꯥ ꯍꯣꯏꯁꯨ ꯑꯍꯜ ꯂꯃꯟ ꯑꯝꯇ ꯇꯥꯟꯅꯈꯤꯒꯦ. ꯏꯃꯥ ꯊꯝꯃꯒꯦꯀꯣ." ꯕꯤꯛꯇꯔ, "ꯍꯣꯏ ꯏꯃꯥ, ꯑꯗꯨꯗꯤ ꯑꯩꯁꯨ ꯊꯝꯃꯒꯦ." ꯕꯤꯛꯇꯔꯁꯨ ꯐꯣꯟ ꯑꯗꯨ ꯊꯝꯈ꯭ꯔꯦ. ꯁꯅꯥꯍꯟꯕꯤ ꯃꯆꯥꯒꯤ ꯋꯥꯐꯝ ꯑꯗꯨ ꯇꯥꯕꯗ ꯀꯣꯛꯆꯥꯎꯕꯤ ꯀꯥꯔꯦ. ꯃꯍꯥꯛ ꯍꯧꯖꯤꯛ ꯀꯔꯤ ꯇꯧꯒꯗꯕꯅꯣ ꯍꯥꯏꯕꯗꯨ ꯃꯊꯟꯇ ꯋꯥꯈꯜ ꯇꯥꯖꯗ꯭ꯔꯦ. ꯃꯍꯥꯛ ꯃꯊꯥ ꯁꯥꯔꯗꯨꯅ ꯁꯈꯤꯕꯨ ꯑꯃꯨꯛ ꯀꯧꯔꯛꯏ. "ꯁꯈꯤ, ꯅꯪꯕꯨ ꯑꯃꯨꯛꯇ ꯊꯣꯛꯂꯛꯎꯅꯦ." ꯁꯈꯤꯁꯨ ꯀꯧꯔꯤꯕ ꯑꯗꯨ ꯇꯥꯔꯗꯨꯅ ꯊꯣꯛꯂꯛꯏ. ꯁꯈꯤ ꯁꯅꯥꯍꯟꯕꯤꯅ ꯇꯧꯔꯝꯂꯤꯕ ꯃꯑꯣꯡ ꯑꯗꯨ ꯎꯕꯗ ꯄꯥꯈꯠꯅ ꯍꯥꯏꯔꯛꯏ, "ꯏꯆꯦꯕꯦꯝꯃ, ꯀꯔꯤꯅꯣ? ꯀꯩꯗꯧꯕ ꯌꯥꯎꯔꯕꯒꯦ ꯇꯧꯔꯝꯂꯤꯕ ꯃꯑꯣꯡꯁꯤꯕꯣ?" ꯁꯅꯥꯍꯟꯕꯤ, "ꯅꯪꯕꯨ ꯑꯩꯈꯣꯏ ꯏꯕꯨꯡꯉꯣꯗꯣ ꯅꯨꯄꯤ ꯃꯆꯥ ꯑꯃ ꯄꯨꯔꯒ ꯂꯥꯛꯑꯦꯅ ꯍꯥꯏꯅꯦꯍꯦ. ꯅꯪꯕꯨ ꯇꯥꯕ꯭ꯔꯕ?" ꯁꯈꯤ, "ꯀꯩꯅꯣ ꯍꯥꯏꯁꯤꯕꯣ ꯏꯆꯦꯕꯦꯝꯃ? ꯑꯩꯗꯤ ꯇꯥꯗꯤꯌꯦ. ꯀꯅꯥꯅ ꯄꯥꯎ ꯄꯤꯔꯛꯏꯅꯣ?" "ꯑꯩꯈꯣꯏ ꯏꯕꯨꯡꯉꯣꯒꯤ ꯃꯃꯥꯟꯅꯕ ꯑꯃꯅ ꯍꯧꯖꯤꯛꯇ ꯀꯣꯜ ꯇꯧꯔꯒ ꯍꯥꯏꯔꯛꯑꯝꯕꯅꯤꯅꯦ. ꯑꯗꯣ ꯑꯩꯕꯨ ꯍꯧꯖꯤꯛꯄꯨ ꯀꯔꯤꯅꯣꯕ ꯇꯧꯗꯧꯔꯤꯁꯤꯕꯣ? ꯍꯧꯖꯤꯛꯋꯥꯏꯗ ꯑꯩꯅ ꯂꯩꯃꯍꯣꯏꯗ ꯍꯌꯦꯡ ꯂꯥꯛꯅꯕꯒꯤ ꯄꯥꯎ ꯍꯥꯏꯈꯤꯕꯗ ꯃꯉꯥꯏꯔꯦ." ꯃꯈꯣꯏ ꯑꯁꯨꯝꯅ ꯋꯥꯔꯤ ꯁꯥꯟꯅꯔꯤꯉꯩ ꯏꯃꯨꯡꯂꯣꯝꯗ ꯁꯈꯤꯒꯤ ꯐꯣꯟ ꯑꯗꯨ ꯂꯥꯛꯄꯒꯤ ꯃꯈꯣꯜ ꯑꯃ ꯇꯥꯔꯗꯨꯅ ꯁꯈꯤ ꯏꯃꯨꯡꯂꯣꯝꯗ ꯆꯪꯈꯤ. ꯐꯣꯟ ꯑꯗꯨ ꯉꯥꯟꯕꯅ ꯇꯧꯔꯛꯄꯅꯤ. ꯑꯁꯣꯝꯗꯒꯤ ꯉꯥꯟꯕꯅ ꯀꯔꯤꯅꯣ ꯈꯔꯁꯨ ꯍꯥꯏꯔꯛꯂꯤ. ꯉꯥꯟꯕꯅ ꯍꯥꯏꯔꯛꯂꯤꯕꯁꯤꯡ ꯑꯗꯨ ꯇꯥꯕꯗꯒꯤ ꯁꯈꯤ ꯑꯃꯨꯛ ꯇꯍꯥꯅ ꯃꯄꯥꯟꯂꯣꯝꯗ ꯁꯅꯥꯍꯟꯕꯤꯒꯤ ꯃꯅꯥꯛꯇ ꯆꯦꯟꯊꯣꯔꯛꯏ. ꯁꯈꯤꯅ ꯆꯦꯟꯊꯣꯔꯛꯄ ꯑꯗꯨ ꯎꯕꯗ ꯁꯅꯥꯍꯟꯕꯤꯅ ꯍꯪꯂꯛꯏ, "ꯁꯈꯤ, ꯀꯅꯥꯒꯤ ꯀꯣꯜꯅꯣ?" "ꯏꯆꯦꯕꯦꯝꯃ, ꯑꯩꯈꯣꯏ ꯉꯥꯟꯕꯒꯤ ꯀꯣꯜꯅꯦ." "ꯃꯥꯕꯨ ꯀꯗꯥꯏꯗ ꯂꯩ ꯍꯥꯏꯕꯒꯦ ꯍꯧꯖꯤꯛꯄꯣ?" "ꯏꯆꯦꯕꯦꯝꯃ, ꯃꯈꯣꯏ ꯄꯨꯟꯅ ꯍꯧꯖꯤꯛ ꯄꯥꯠꯁꯣꯏꯗ ꯃꯃꯥꯟꯅꯕ ꯑꯃꯒꯤꯗ ꯂꯩ ꯍꯥꯏꯗꯅ ꯄꯥꯎ ꯐꯥꯎꯔꯛꯑꯝꯕꯅꯦ." ꯁꯅꯥꯍꯟꯕꯤ, "ꯑꯗꯨꯕꯨ ꯍꯧꯖꯤꯛꯄꯨ ꯑꯩꯈꯣꯏꯕꯨ ꯀꯔꯤꯅꯣꯕ ꯇꯧꯒꯗꯧꯔꯤꯕꯁꯦ? ꯑꯩ ꯀꯣꯛꯀ ꯂꯣꯏꯅ ꯉꯥꯎꯔꯦ ꯇꯧꯔꯤꯁꯦ. ꯑꯗꯨꯒ ꯂꯩꯃꯍꯣꯏꯗꯅ ꯑꯃꯨꯛ ꯀꯔꯤ ꯍꯥꯏꯕ? ꯑꯁ, ꯑꯩ ꯀꯔꯤꯅꯣꯕ ꯇꯧꯗꯧꯔꯤꯁꯤꯕꯣ?" "ꯏꯆꯦꯕꯦꯝꯃ, ꯑꯗꯨꯅ ꯀꯣꯟꯅꯒꯤ ꯋꯥꯐꯝꯅꯤ. ꯏꯕꯨꯡꯉꯣꯍꯣꯏꯗꯨꯕꯨ ꯍꯧꯖꯤꯛ ꯃꯃꯥꯟꯅꯕ ꯍꯣꯏꯗ ꯂꯩꯔꯦ ꯍꯥꯏꯔꯤꯁꯤꯕꯨ ꯑꯗꯨ ꯍꯥꯟꯅ ꯑꯃꯨꯛꯇ ꯂꯧꯔꯨꯕꯅ ꯐꯔꯣꯏꯗ꯭ꯔꯥ ꯏꯆꯦꯕꯦꯝꯃ?" "ꯑꯗꯨꯅ ꯆꯨꯝꯕꯅꯤ ꯁꯈꯤ. ꯏꯆꯥꯅ ꯄꯥꯝꯖꯔꯦ ꯍꯥꯏꯗꯅ ꯄꯨꯔꯛꯂꯕꯅꯤꯅ
ꯀꯔꯤꯗꯤ ꯎꯄꯥꯏ ꯂꯩ? ꯂꯥꯛꯑꯣ ꯃꯈꯣꯏꯕꯨ ꯍꯥꯟꯅ ꯂꯧꯔꯨꯔꯁꯤ꯫ ꯁꯈꯤ, ꯍꯣꯏ ꯏꯆꯦꯕꯦꯝꯃ꯫ ꯃꯈꯣꯏ ꯑꯅꯤꯗꯨ ꯑꯁꯤ ꯍꯥꯏꯅꯔꯗꯨꯅ ꯑꯉꯥꯡ ꯑꯅꯤ ꯑꯗꯨ ꯂꯧꯔꯨꯅꯕꯅꯤ ꯍꯥꯏꯗꯨꯅ ꯒꯥꯔꯤ ꯊꯧꯗꯨꯅ ꯊꯣꯛꯈ꯭ꯔꯦ꯫ ꯁꯣꯝꯗꯁꯨ ꯃꯦꯝꯆꯥ ꯊꯦꯡꯂ ꯐꯥꯎꯕ ꯃꯆꯥꯅꯨꯄꯤ ꯑꯗꯨ ꯃꯌꯨꯝꯗ ꯍꯜꯂꯛꯇꯕ ꯑꯗꯨꯗ ꯂꯩꯕ ꯌꯥꯗ꯭ꯔꯦ꯫ ꯇꯧꯐꯝ ꯈꯪꯗꯗꯨꯅ ꯊꯣꯏꯒꯤ ꯃꯃꯥꯟꯅꯕꯤ ꯂꯥꯡꯂꯦꯟꯒꯤ ꯃꯌꯨꯝ ꯇꯥꯅ ꯂꯥꯛꯏ꯫ ꯂꯥꯡꯂꯦꯟ ꯍꯣꯏꯒꯤ ꯃꯌꯨꯝ ꯌꯧꯕꯒ ꯃꯦꯝꯆꯥꯅ ꯂꯥꯡꯂꯦꯟꯕꯨ ꯀꯧꯔꯛꯏ꯫ ꯂꯥꯡꯂꯦꯟ, ꯏꯕꯦꯝꯃ ꯂꯥꯡꯂꯦꯟ, ꯅꯪꯕꯨ ꯇꯥꯕ꯭ꯔꯣ? ꯂꯥꯡꯂꯦꯟꯁꯨ ꯃꯦꯝꯆꯥꯅ ꯀꯧꯔꯤꯕ ꯑꯗꯨ ꯇꯥꯔꯗꯨꯅ ꯏꯃꯨꯡꯂꯣꯝꯗꯒꯤ ꯈꯨꯝꯂꯛꯏ꯫ ꯂꯥꯡꯂꯦꯟ, ꯑꯧ ꯇꯥꯔꯦ ꯇꯥꯔꯦ, ꯊꯣꯛꯂꯛꯑꯒꯦ꯫ ꯂꯥꯡꯂꯦꯟ ꯏꯃꯨꯡꯗꯒꯤ ꯊꯣꯛꯂꯛꯄꯗ ꯊꯣꯏꯒꯤ ꯃꯃꯥ ꯃꯦꯝꯆꯥꯅ ꯅꯨꯃꯤꯗꯥꯡ ꯑꯁꯤꯗ ꯃꯈꯣꯏꯒꯤ ꯁꯨꯃꯥꯡꯗ ꯂꯦꯞꯇꯨꯅ ꯂꯩꯔꯝꯕ ꯑꯗꯨꯗ ꯏꯉꯛ-ꯉꯛꯅ ꯃꯦꯝꯆꯥꯒꯤ ꯃꯅꯥꯛꯇ ꯆꯪꯁꯤꯜꯂꯤ꯫ ꯑꯗꯨꯒ ꯀꯩ ꯂꯩꯔꯒꯦ ꯏꯃꯥ? ꯍꯧꯖꯤꯛ ꯅꯆꯥꯒꯤꯗ ꯂꯥꯛꯄꯁꯤꯕꯣ? ꯕꯦꯝꯃ, ꯅꯪꯕꯨ ꯉꯁꯤ ꯀꯣꯂꯦꯖ ꯆꯠꯇꯕ꯭ꯔꯣ? ꯆꯠꯂꯦ ꯏꯃꯥ, ꯀꯩꯗꯧꯔꯒꯦ? ꯑꯗꯨꯗꯤ ꯑꯩꯈꯣꯏ ꯊꯣꯏꯗꯨꯕꯨ ꯅꯣꯏꯒ ꯄꯨꯟꯗꯕ꯭ꯔꯣ ꯉꯁꯤ? ꯃꯥꯕꯨ ꯉꯁꯤꯁꯦ ꯀꯅꯥꯒ ꯆꯠꯃꯤꯟꯅꯈꯤꯒꯦ? ꯅꯪꯕꯨ ꯈꯪꯍꯧꯕ꯭ꯔꯣ? ꯏꯃꯥ, ꯊꯣꯏꯗꯤ ꯀꯅꯥꯝꯇꯒ ꯆꯠꯃꯤꯟꯅꯈꯤꯗꯤꯌꯦ꯫ ꯃꯥꯗꯤ ꯃꯊꯟꯇ ꯆꯠꯂꯒꯦ ꯍꯥꯏꯗꯅ ꯑꯗꯨꯝ ꯆꯠꯈ꯭ꯔꯕꯅꯤ꯫ ꯑꯗꯣ ꯏꯃꯥ, ꯀꯩꯗꯧꯕ ꯌꯥꯎꯔꯒꯦ? ꯂꯥꯡꯂꯦꯟꯒꯤ ꯋꯥ ꯑꯗꯨ ꯇꯥꯕꯗ ꯃꯦꯝꯆꯥ ꯃꯆꯤꯟꯗ ꯁꯣꯟꯖꯔꯛꯏ꯫ ꯑꯩꯕꯨ ꯍꯧꯖꯤꯛꯄꯨ ꯀꯗꯥꯏꯗꯅꯣ ꯃꯥꯕꯨ ꯊꯤꯗꯧꯔꯤꯁꯤꯕꯣ? ꯄꯨꯡꯁꯤꯁꯨ ꯌꯥꯝꯅ ꯊꯦꯡꯖꯤꯜꯂꯛꯂꯦ꯫ ꯃꯦꯝꯆꯥꯅ ꯃꯆꯤꯟꯗ ꯃꯊꯟꯇ ꯉꯥꯡꯖꯔꯤꯕ ꯑꯗꯨ ꯇꯥꯔꯗꯨꯅ ꯂꯥꯡꯂꯦꯟꯅ ꯑꯃꯨꯛ ꯀꯔꯤ ꯇꯧꯔꯕꯅꯣ ꯍꯥꯏꯗꯨꯅ ꯌꯥꯝꯅ ꯈꯪꯅꯤꯡꯅ ꯃꯦꯝꯆꯥꯒꯤ ꯄꯥꯝꯕꯣꯝꯗ ꯃꯈꯨꯠ ꯑꯗꯨꯅ ꯂꯦꯡꯂꯗꯨꯅ ꯍꯪꯂꯛꯏ꯫ ꯏꯃꯥ, ꯀꯔꯤꯅꯣ? ꯅꯆꯥꯗ ꯑꯃꯨꯛꯇ ꯁꯦꯡꯅ ꯍꯥꯏꯕꯤꯌꯣ꯫ ꯃꯦꯝꯆꯥ ꯇꯞꯅ ꯍꯥꯏꯔꯛꯏ꯫ ꯏꯕꯦꯝꯃ, ꯑꯩꯈꯣꯏꯒꯤ ꯊꯣꯏꯗꯣ ꯉꯁꯥꯏ ꯀꯣꯂꯦꯖ ꯆꯠꯈꯤꯕ ꯑꯗꯨꯗꯒꯤ ꯍꯧꯖꯤꯛ ꯐꯥꯎꯕ ꯍꯜꯂꯛꯎꯗ꯭ꯔꯤꯅꯦ꯫ ꯁꯦꯅꯤꯃꯥꯏꯅꯤ ꯍꯥꯏꯗꯅ ꯄꯥꯎ ꯑꯃꯠꯇꯁꯨ ꯄꯤꯔꯛꯇꯦ꯫ ꯍꯧꯖꯤꯛꯄꯨ ꯀꯗꯥꯏꯗꯅꯣ ꯃꯥꯅ ꯂꯩꯔꯝꯒꯗꯧꯔꯤꯁꯤꯕꯣ? ꯑꯗꯨꯒꯤ ꯉꯁꯥꯏꯗꯒꯤ ꯅꯄꯥꯒ ꯑꯩꯒ ꯇꯧꯐꯝ ꯈꯪꯗꯗꯅ ꯅꯪꯉꯣꯟꯗ ꯍꯪꯂꯨꯆꯣ ꯍꯥꯏꯗꯅ ꯑꯩ ꯂꯥꯛꯏꯅꯤ꯫ ꯉꯁꯥꯏ ꯉꯥꯟꯕ ꯑꯃꯗꯤ ꯊꯣꯏꯗ ꯊꯣꯛꯈꯤꯕ ꯊꯧꯗꯣꯛꯁꯤꯡ ꯑꯗꯨ ꯂꯥꯡꯂꯦꯟꯗꯤ ꯀꯔꯤꯃꯠꯇ ꯈꯪꯖꯕ ꯅꯠꯇꯦ꯫ ꯄꯨꯡꯁꯨ ꯌꯥꯝꯅ ꯊꯦꯡꯖꯤꯜꯂꯛꯄ ꯑꯣꯏꯕꯅ ꯃꯍꯥꯛꯁꯨ ꯄꯥꯈꯠꯂꯤ꯫ ꯑꯗꯨꯕꯨ ꯃꯦꯝꯆꯥꯅ ꯍꯪꯂꯛꯂꯤꯕ ꯋꯥꯍꯪ ꯑꯗꯨꯒꯤ ꯄꯥꯎꯈꯨꯝꯗꯤ ꯄꯤꯔꯝꯃꯤ꯫ ꯏꯃꯥ, ꯑꯩꯁꯨ ꯀꯩꯝꯇ ꯈꯪꯗꯤꯌꯦ꯫ ꯑꯗꯣ ꯑꯩ ꯊꯣꯏꯗ ꯐꯣꯟ ꯑꯝꯇ ꯇꯧꯒꯦ, ꯑꯗꯨꯒ ꯍꯪꯒꯦ꯫ ꯃꯦꯝꯆꯥ, ꯍꯣꯏ ꯏꯕꯦꯝꯃ, ꯑꯃꯨꯛꯇ ꯍꯪꯉꯣ꯫ ꯂꯥꯡꯂꯦꯟ, ꯏꯃꯥ ꯂꯥꯛꯑꯣ, ꯑꯩꯒꯤ ꯀꯥꯗ ꯆꯪꯁꯦ, ꯑꯗꯨꯒ ꯑꯩ ꯀꯣꯜ ꯇꯧꯔꯒ ꯍꯪꯒꯦ꯫ ꯃꯦꯝꯆꯥ, ꯍꯣꯏ ꯍꯣꯏ ꯏꯕꯦꯝꯃ꯫ ꯑꯁꯨꯝꯅ ꯃꯈꯣꯏ ꯑꯅꯤꯁꯨ ꯂꯥꯡꯂꯦꯟꯒꯤ ꯀꯥꯗ ꯆꯪꯂꯛꯂꯝꯃꯤ꯫ ꯐꯃꯨꯡ ꯃꯊꯛꯇ ꯂꯩꯔꯤꯕ ꯐꯣꯟ ꯑꯗꯨ ꯂꯧꯈꯠꯂꯗꯨꯅ ꯊꯣꯏꯒꯤ ꯅꯝꯕꯔ ꯑꯗꯨꯗ ꯀꯣꯜ ꯇꯧꯁꯤꯜꯂꯤ꯫ ꯀꯣꯜ ꯑꯗꯨ ꯑꯍꯥꯟꯕꯗꯗꯤ ꯄꯥꯏꯔꯛꯂꯝꯗꯦ꯫ ꯂꯥꯡꯂꯦꯟ ꯃꯆꯤꯟꯗ ꯇꯞꯅ ꯍꯥꯏꯗꯣꯛꯈꯤ꯫ ꯄꯥꯏꯔꯛꯇꯦꯅꯦ ꯇꯧꯔꯤꯁꯦ꯫ ꯃꯦꯝꯆꯥꯅ ꯇꯥꯍꯧꯔꯗꯨꯅ ꯍꯥꯏꯔꯛꯏ꯫ ꯕꯦꯝꯃ, ꯑꯃꯨꯛꯀ ꯇꯧꯁꯤꯜꯂꯨ꯫ ꯂꯥꯡꯂꯦꯟ ꯑꯃꯨꯛꯀꯁꯨ ꯀꯣꯜ ꯑꯗꯨ ꯇꯧꯁꯤꯜꯂꯤ꯫ ꯍꯟꯗꯛꯇꯤ ꯊꯣꯏ ꯀꯣꯜ ꯑꯗꯨ ꯄꯥꯏꯈꯠꯂꯛꯂꯝꯃꯤ꯫ ꯊꯣꯏꯅ, ꯍꯜꯂꯣ ꯂꯥꯡꯂꯦꯟ꯫ ꯂꯥꯡꯂꯦꯟꯅ, ꯍꯜꯂꯣ ꯊꯣꯏ, ꯅꯪ ꯀꯥꯏꯗ ꯂꯩꯔꯤꯅꯣ? ꯍꯧꯖꯤꯛ ꯐꯥꯎꯕ ꯍꯜꯂꯛꯇꯦ ꯍꯥꯏꯗꯅ ꯏꯃꯥꯅ ꯑꯩꯈꯣꯏꯗ ꯍꯪꯕ ꯂꯥꯛꯑꯦ꯫ ꯊꯣꯏ ꯂꯥꯡꯂꯦꯟꯗ ꯋꯥ ꯀꯔꯤꯁꯨ ꯂꯣꯠꯇꯦ꯫ ꯉꯁꯥꯏ ꯊꯣꯛꯈꯤꯕ ꯊꯧꯗꯣꯛꯁꯤꯡ ꯑꯗꯨ ꯑꯃꯠꯇ ꯆꯤꯊ ꯅꯥꯟꯊꯗꯅ ꯂꯥꯡꯂꯦꯟꯗ ꯇꯝꯂꯛꯏ꯫ ꯑꯗꯨꯒ ꯋꯥꯔꯤ ꯑꯗꯨ ꯍꯦꯛ ꯇꯝ ꯂꯣꯏꯕꯒ ꯌꯥꯝꯅ ꯏꯪꯅ ꯃꯣꯡ ꯍꯥꯗꯅ ꯂꯥꯡꯂꯦꯟꯗ ꯍꯥꯏꯔꯛꯏ꯫ ꯂꯥꯡꯂꯦꯟ, ꯑꯩꯗꯣ ꯗꯥꯉꯥꯟꯕꯒꯤ ꯃꯅꯥꯛꯇ ꯇꯦꯛꯇ ꯀꯥꯏꯗꯅ ꯂꯩꯌꯦ꯫ ꯑꯗꯨꯅ ꯀꯔꯤꯁꯨ ꯇꯧꯔꯔꯣꯏ꯫ ꯄꯥꯈꯠꯂꯅꯨ ꯍꯥꯏꯗꯅ ꯅꯪꯅ ꯏꯃꯥꯍꯣꯏꯗꯁꯨ ꯈꯔ ꯇꯝꯕꯤꯌꯨꯀꯣ꯫ ꯂꯥꯡꯂꯦꯟ, ꯍꯥ, ꯑꯗꯨꯗꯤ ꯅꯪꯅ ꯍꯥꯏꯔꯤꯁꯦ ꯅꯪ ꯉꯁꯤ? ꯊꯣꯏ, ꯑꯩ ꯗꯥꯉꯥꯟꯕꯗ ꯆꯦꯜꯂꯦ ꯉꯁꯤ꯫ ꯅꯪ ꯏꯃꯥꯍꯣꯏꯗ ꯑꯃꯨꯛꯇ ꯄꯥꯈꯠꯇꯅꯕ ꯐꯖꯅ ꯍꯥꯏꯕꯤꯈꯣꯕ꯫ ꯂꯥꯡꯂꯦꯟ, ꯑꯩ ꯍꯥꯏꯔꯒꯦ꯫ ꯅꯪꯁꯨ ꯆꯦꯛꯁꯤꯟꯅ ꯂꯩꯌꯨꯀꯣ꯫ ꯊꯣꯏꯅ, ꯂꯩꯒꯦ꯫ ꯑꯁꯨꯝꯅ ꯅꯨꯄꯤ ꯃꯆꯥ ꯑꯅꯤ ꯑꯗꯨ ꯋꯥꯔꯤ ꯁꯥꯕ ꯂꯣꯏꯔꯗꯨꯅ ꯐꯣꯟ ꯑꯗꯨ ꯊꯝꯅꯈ꯭ꯔꯦ꯫ ꯊꯣꯏꯁꯨ ꯋꯥꯈꯜ ꯈꯟꯅ ꯈꯟꯅ ꯃꯥꯅ ꯂꯩꯔꯤꯕ ꯀꯥ ꯑꯗꯨꯒꯤ ꯐꯃꯨꯡ ꯑꯗꯨꯗ ꯇꯨꯃꯤꯟꯅ ꯌꯨꯡꯗꯨꯅ ꯐꯝꯂꯤ꯫ ꯊꯣꯡ ꯂꯣꯟꯕꯒꯤ ꯃꯈꯣꯜ ꯑꯃ ꯇꯥꯕꯗꯨꯗ ꯍꯥꯏꯐꯦꯠ ꯈꯪꯂꯗꯨꯅ ꯃꯃꯥꯏ ꯑꯗꯨ ꯂꯩꯊꯣꯔꯛꯄꯅꯤ꯫ ꯉꯥꯟꯕꯁꯨ ꯀꯥ ꯑꯗꯨꯗ ꯆꯪꯂꯛꯇꯨꯅ ꯊꯣꯡ ꯂꯣꯟꯁꯤꯜꯂꯝꯃꯒ ꯊꯣꯏꯒꯤ ꯃꯅꯥꯛꯇ ꯐꯃꯨꯡ ꯃꯆꯤ ꯑꯗꯨꯗ ꯐꯝꯊꯔꯛꯏ꯫ ꯊꯣꯏꯗꯤ ꯅꯨꯄꯤ ꯃꯆꯥ ꯑꯃ ꯑꯣꯏꯕꯅ ꯍꯦꯛ ꯌꯦꯡꯈꯠꯂꯒ ꯃꯤꯆꯥꯟꯅꯕꯁꯨ ꯉꯝꯖꯗꯦ꯫ ꯃꯊꯟꯇ ꯇꯧꯐꯝ ꯈꯪꯗꯗꯅ ꯑꯌꯦꯡꯕ ꯑꯃꯗ ꯌꯦꯡꯂꯤꯉꯩ ꯉꯥꯟꯕꯅ ꯃꯥꯕꯨ ꯇꯞꯅ ꯀꯧꯔꯛꯏ꯫ ꯊꯣꯏ꯫ ꯊꯣꯏ ꯈꯣꯟꯖꯦꯜ ꯑꯗꯨ ꯄꯤꯛꯅ ꯃꯤꯐꯝꯗꯤ ꯌꯦꯡꯈꯤꯕ ꯑꯃꯗꯒꯤ ꯍꯣꯡꯗ ꯈꯨꯝꯂꯛꯂꯝꯃꯤ꯫
ꯀꯩ ꯍꯥꯏꯒꯦ? ꯉꯥꯟꯕ, ꯑꯩꯅ ꯏꯃꯥ ꯍꯣꯏꯗ ꯄꯥꯎ ꯄꯤꯈ꯭ꯔꯕꯅꯤ. ꯏꯃꯥ ꯍꯣꯏꯅ ꯃꯤꯒꯤꯗ ꯂꯩꯕꯗꯣ ꯅꯨꯡꯉꯥꯏꯇꯦ ꯍꯥꯏꯗꯅ ꯌꯨꯝꯗ ꯂꯩꯅꯕ ꯍꯧꯖꯤꯛ ꯏꯅꯦ ꯍꯣꯏ ꯇꯧꯔꯒꯅꯦ ꯑꯩꯈꯣꯏ ꯂꯧꯕ ꯂꯥꯛꯑꯅꯤꯅ ꯍꯥꯏꯔꯛꯄꯅꯤ. ꯂꯥꯡꯂꯦꯟ ꯇꯞꯅ ꯃꯃꯥꯏ ꯑꯗꯨ ꯅꯣꯡꯈꯠꯂꯗꯨꯅ ꯉꯥꯟꯕꯗ ꯌꯦꯡꯂꯒ ꯍꯥꯏꯔꯛꯏ. ꯑꯩꯁꯨ ꯂꯥꯡꯂꯦꯟꯗ ꯏꯃꯥ ꯍꯣꯏꯗ ꯐꯖꯅ ꯍꯥꯏꯕꯤꯌꯣꯅ ꯄꯥꯎꯗꯤ ꯄꯤꯈ꯭ꯔꯕꯅꯤ. ꯊꯣꯏꯒꯤ ꯋꯥ ꯑꯗꯨ ꯇꯥꯕꯗ ꯉꯥꯟꯕ ꯃꯊꯃꯣꯏꯗ ꯍꯔꯥꯎꯖꯔꯗꯨꯅ ꯃꯥꯏꯊꯣꯡꯗ ꯑꯄꯥꯕ ꯃꯤꯅꯣꯛ ꯃꯆꯥ ꯑꯃꯒ ꯂꯣꯏꯅꯅ ꯑꯃꯨꯛ ꯃꯈꯥ ꯇꯥꯔꯛꯏ. ꯊꯣꯏ, ꯉꯁꯤꯒꯤ ꯊꯧꯗꯣꯛꯁꯦ ꯑꯩꯗꯤ ꯃꯪꯒ ꯆꯞ ꯃꯥꯟꯅꯩ. ꯉꯍꯥꯟ ꯃꯈꯩ ꯑꯩꯅ ꯅꯪꯒꯤ ꯅꯐꯝꯗ ꯑꯩꯒꯤ ꯀꯟꯇꯦꯛ ꯅꯝꯕꯔ ꯄꯤꯔꯝꯂꯕꯁꯨ ꯅꯪꯅ ꯀꯔꯤꯁꯨ ꯍꯥꯏꯔꯛꯇꯕꯗꯣ ꯑꯗꯨꯗ ꯑꯩ ꯌꯥꯝ ꯅꯨꯡꯉꯥꯏꯔꯨꯗ꯭ꯔꯕꯅꯤ. ꯑꯗꯨꯕꯨ ꯅꯪꯒꯤ ꯄꯥꯎꯈꯨꯝꯗꯣ ꯑꯃꯨꯛ ꯍꯟꯅ ꯐꯪꯂꯔꯣꯏꯗ꯭ꯔꯥꯅ ꯈꯜꯂꯨꯔꯕꯅꯤ ꯑꯩꯗꯤ. ꯑꯗꯨꯕꯨ ꯉꯁꯤꯗꯤ ꯄꯥꯝꯖꯕ ꯄꯣꯖꯤꯇꯤꯚ ꯔꯦꯁꯄꯣꯟꯁꯇꯣ ꯑꯗꯨꯈꯛ ꯅꯠꯇꯅ ꯅꯨꯡꯁꯤ ꯄꯟꯊꯨꯡꯁꯨ ꯃꯤꯀꯨꯞꯁꯤꯗ ꯏꯐꯝꯗ ꯐꯪꯖꯔꯣ ꯍꯥꯏꯅ ꯇꯝꯕꯤꯔꯦ. ꯑꯁꯨꯝꯅ ꯃꯈꯣꯏ ꯑꯅꯤ ꯋꯥꯔꯤ ꯁꯥꯟꯅꯗꯨꯅ ꯂꯩꯔꯤꯉꯩ ꯇꯥꯂꯛ ꯑꯗꯨꯗ ꯀꯥ ꯑꯗꯨꯒꯤ ꯊꯣꯡ ꯑꯗꯨ ꯊꯤꯜꯂꯛꯄꯒꯤ ꯃꯈꯣꯟ ꯑꯗꯨ ꯇꯥꯕꯗꯨꯗ ꯃꯈꯣꯏ ꯑꯅꯤ ꯀꯅꯥ ꯑꯣꯏꯔꯕꯅꯣ ꯈꯟꯗꯨꯅ ꯍꯥꯏꯐꯦꯠ ꯌꯦꯡꯅꯗꯨꯅ ꯂꯩ. ꯉꯥꯟꯕꯅ ꯊꯣꯏꯗ ꯇꯞꯅ ꯍꯥꯏꯔꯛꯏ. ꯑꯩ ꯀꯅꯥꯅꯣ ꯑꯃꯨꯛꯇ ꯌꯦꯡꯉꯨꯒꯦꯀꯣ. ꯊꯣꯏꯁꯨ ꯍꯣꯏ ꯍꯥꯏꯕꯒꯤ ꯃꯇꯥꯒꯨꯝ ꯃꯉꯛ ꯑꯗꯨ ꯅꯣꯝꯃꯤ. ꯉꯥꯟꯕ ꯃꯥꯅ ꯐꯝꯂꯤꯕ ꯐꯃꯨꯡ ꯃꯆꯤ ꯑꯗꯨꯗꯒꯤ ꯍꯧꯒꯠꯂꯗꯨꯅ ꯀꯥꯒꯤ ꯊꯣꯡ ꯑꯗꯨꯕꯨ ꯍꯥꯡꯇꯣꯛꯏ. ꯀꯥꯒꯤ ꯊꯣꯡ ꯑꯗꯨ ꯍꯥꯡꯂꯨꯕꯗꯗꯤ ꯉꯁꯥꯏ ꯃꯈꯩ ꯊꯣꯡ ꯊꯤꯜꯂꯝꯂꯤꯕ ꯑꯗꯨ ꯑꯇꯩ ꯀꯅꯥꯁꯨ ꯅꯠꯂꯝꯗ꯭ꯔꯦ. ꯉꯥꯟꯕꯒꯤ ꯃꯃꯥ ꯁꯅꯥꯍꯟꯕꯤ ꯑꯃꯗꯤ ꯃꯅꯦ ꯁꯈꯤ ꯑꯣꯏꯔꯝꯃꯤ. ꯊꯣꯡ ꯑꯗꯨ ꯍꯥꯡꯕꯒ ꯁꯅꯥꯍꯟꯕꯤ ꯉꯥꯟꯕꯗ ꯃꯨꯟꯅ ꯌꯦꯡꯉꯤ. ꯑꯗꯨꯒ ꯆꯪꯂꯛꯇꯨꯅ ꯑꯁꯨꯝꯅ ꯍꯥꯏꯔꯛꯏ. ꯏꯃꯧꯗꯤ ꯀꯗꯥꯏ? ꯊꯣꯏ ꯐꯃꯨꯡꯗ ꯐꯝꯂꯝꯕ ꯑꯗꯨ ꯍꯧꯒꯠꯂꯗꯨꯅ ꯃꯀꯣꯛ ꯑꯗꯨ ナꯀꯟꯗꯒꯤ ꯔꯨꯃꯥꯜ ꯃꯆꯥ ꯑꯃ ꯍꯥꯞꯂꯗꯨꯅ ꯁꯅꯥꯍꯟꯕꯤ ꯑꯃꯗꯤ ꯁꯈꯤ ꯃꯈꯣꯏ ꯑꯅꯤꯗ ꯈꯣꯏꯔꯝꯃꯤ. ꯊꯣꯏꯕꯨ ꯍꯧꯒꯠꯄꯤꯗꯨꯅ ꯁꯅꯥꯍꯟꯕꯤꯅ ꯍꯥꯏꯔꯛꯏ. ꯌꯥꯔꯦ ꯌꯥꯔꯦ ꯏꯃꯧꯁꯤꯗꯤ. ꯏꯆꯥꯅ ꯄꯥꯝꯂꯦ ꯍꯥꯏꯗꯅ ꯅꯁꯥ ꯅꯁꯥ ꯅꯨꯡꯁꯤꯅꯅ ꯌꯥꯅꯖꯗꯨꯅ ꯄꯨꯔꯛꯂꯕꯅꯤꯅ ꯏꯃꯥꯅꯁꯨ ꯏꯃꯧꯕꯨ ꯂꯧꯁꯤꯜꯂꯗꯨꯅ ꯏꯆꯥ ꯅꯤꯡꯉꯣꯜꯃꯛꯅꯤ ꯈꯟꯅ ꯅꯨꯡꯁꯤꯕ ꯇꯥꯕꯅꯤꯅꯦ. ꯁꯈꯤ: ꯍꯣꯏꯅꯦ, ꯏꯃꯧꯁꯤꯗꯤ ꯃꯁꯛꯅ ꯃꯁꯛ ꯐꯖꯔꯤꯕ, ꯔꯥꯁꯤꯅ ꯔꯥꯁꯤ ꯂꯩꯔꯤꯕ. ꯑꯩꯈꯣꯏ ꯉꯥꯟꯕꯁꯦ ꯅꯨꯄꯤ ꯈꯟꯕꯗꯤ ꯑꯣꯟꯊꯣꯛꯅ ꯍꯩꯈ꯭ꯔꯦꯗ. ꯁꯈꯤꯒꯤ ꯋꯥ ꯑꯗꯨ ꯇꯥꯕꯗ ꯁꯅꯥꯍꯟꯕꯤꯗꯨ ꯉꯥꯟꯕꯒꯤ ꯃꯃꯥꯅꯤ ꯍꯥꯏꯗꯅ ꯄꯣꯡꯂꯞ ꯇꯧꯅ ꯍꯔꯥꯎꯖꯅ ꯍꯥꯏꯔꯛꯏ. ꯑꯗꯨꯕꯨꯗꯤ ꯁꯅꯥꯍꯟꯕꯤ ꯑꯩꯅ ꯄꯣꯛꯆꯕ ꯑꯃꯠꯇ ꯌꯥꯎꯖꯕ ꯏꯆꯥ ꯉꯥꯟꯕꯅꯤꯗꯅ. ꯁꯈꯤꯁꯨ ꯅꯣꯛꯅ ꯅꯣꯛꯅ ꯍꯥꯏꯔꯛꯏ. ꯃꯥꯅꯤ ꯃꯥꯅꯤ ꯏꯆꯦꯕꯦꯝꯃ. ꯊꯣꯏꯗꯤ ꯉꯥꯡꯅꯔꯤꯕꯁꯤꯡ ꯑꯗꯨ ꯀꯔꯤꯁꯨ ꯌꯥꯎꯁꯜꯂꯨꯗꯦ. ꯑꯗꯨꯃꯛ ꯋꯥꯗꯤ ꯉꯥꯡꯗ ꯇꯨꯃꯤꯟꯅ ꯁꯅꯥꯍꯟꯕꯤꯗ ꯑꯃꯨꯛ ꯌꯦꯡ, ꯁꯈꯤꯗ ꯑꯃꯨꯛ ꯌꯦꯡ ꯇꯧꯗꯨꯅ ꯂꯩ. ꯑꯗꯨꯒ ꯁꯣꯝꯗ ꯊꯣꯡꯖꯤꯟꯗ ꯂꯦꯞꯇꯨꯅ ꯂꯩꯔꯤꯕ ꯉꯥꯟꯕꯗꯤ ꯃꯃꯥ ꯁꯅꯥꯍꯟꯕꯤꯒꯤ ꯋꯥꯐꯝ ꯑꯗꯨꯗ ꯍꯔꯥꯎꯖꯅ ꯃꯣꯃꯣꯟ ꯅꯣꯛꯆꯩ. ꯋꯥꯈꯜꯗꯁꯨ ꯈꯟꯖꯔꯛꯏ. ꯑꯗꯨꯅꯦꯕ, ꯑꯩꯒꯤ ꯏꯃꯥꯗꯤ ꯃꯆꯥ ꯑꯩꯒꯤ ꯑꯄꯥꯝꯕꯗ ꯏꯃꯥꯅ ꯑꯗꯨꯝ ꯌꯥꯅꯤ ꯈꯪꯉꯦꯕ. ꯑꯗꯨꯛ ꯍꯥꯛꯅ ꯐꯠꯇꯕ ꯏꯃꯥꯗꯤ ꯅꯠꯇꯦ ꯍꯥꯏꯕꯅꯤꯗ ꯑꯩꯒꯤ ꯏꯃꯥꯁꯦ. ꯑꯁꯨꯝꯅ ꯉꯥꯟꯕ ꯃꯊꯟꯇ ꯋꯥꯈꯜ ꯈꯜꯂꯤꯉꯩ ꯃꯃꯥ ꯁꯅꯥꯍꯟꯕꯤꯅ ꯀꯧꯔꯗꯨꯅ ꯍꯥꯏꯔꯛꯏ. ꯏꯕꯨꯡꯉꯣ, ꯆꯠꯅꯕ ꯇꯧꯔꯁꯤ. ꯃꯤꯒꯤꯁꯤꯗ ꯂꯩꯗꯣꯏ ꯁꯔꯨꯛꯅꯦ ꯏꯃꯧꯁꯦ ꯌꯨꯝꯗ ꯑꯣꯏꯅ ꯄꯨꯔꯒꯅꯦ ꯑꯗꯨꯝ ꯆꯠꯂꯁꯤ. ꯉꯥꯟꯕ ꯏꯈꯪ ꯈꯪꯅ ꯍꯣꯏ ꯏꯃꯥ. ꯃꯇꯧ ꯑꯁꯨꯝꯅ ꯃꯈꯣꯏ ꯃꯔꯤ ꯑꯗꯨ ꯄꯨꯟꯅ ꯃꯌꯨꯝ ꯇꯝꯅ ꯍꯜꯂꯛꯂꯝꯃꯤ. ꯉꯥꯟꯕꯗꯤ ꯉꯁꯤ ꯃꯥꯒꯤ ꯅꯨꯡꯁꯤꯖꯕꯤ ꯊꯣꯏꯕꯨ ꯃꯥꯅ ꯆꯦꯜꯂꯗꯨꯅ ꯃꯈꯣꯏ ꯑꯅꯤꯒꯤ ꯄꯟꯊꯨꯡ ꯌꯧꯕꯒꯤ ꯈꯔ ꯍꯔꯥꯎꯗꯨꯅ ꯂꯩꯔꯤꯉꯩ ꯃꯃꯥꯅꯁꯨ ꯌꯥꯕꯤꯔꯛꯄ ꯑꯗꯨꯗ ꯃꯥꯗꯤ ꯍꯥꯏꯐꯝ ꯈꯪꯗꯅ ꯍꯔꯥꯎꯖꯕꯤ ꯅꯨꯡꯉꯥꯏꯖꯕꯤ ꯍꯥꯏꯕꯗꯨ ꯑꯣꯏꯔꯦ. ꯁꯅꯥꯍꯟꯕꯤꯁꯨ ꯑꯗꯨ ꯃꯉꯥꯏ. ꯃꯆꯥꯅꯨꯄꯥ ꯅꯨꯄꯤ ꯆꯦꯜꯂꯦ ꯍꯥꯏꯕ ꯄꯥꯎ ꯍꯦꯛ ꯇꯥꯕꯗ ꯄꯥꯈꯠꯂꯝꯕꯁꯤꯡ ꯑꯗꯨ ꯃꯃꯧꯕꯨ ꯎꯔꯨꯕꯗ ꯃꯆꯥꯅꯨꯄꯥꯅ ꯌꯥꯝꯅ ꯄꯥꯝꯖꯅ ꯄꯨꯔꯛꯂꯕꯅꯤ ꯈꯟꯗꯨꯅ ꯍꯔꯥꯎ ꯍꯔꯥꯎ ꯂꯧꯁꯤꯟꯕꯤꯗꯨꯅ ꯌꯨꯝꯗ ꯍꯜꯂꯛꯃꯤꯟꯅꯔꯦ. ꯑꯗꯨꯒ ꯉꯁꯥꯏ ꯃꯃꯥꯟꯅꯕꯤ ꯂꯩꯃꯗ ꯍꯥꯏꯗꯣꯛꯈꯤꯕ ꯍꯌꯦꯡ ꯆꯥꯛ ꯑꯃ ꯄꯨꯟꯅ ꯆꯥꯃꯤꯟꯅꯔꯒ ꯃꯆꯥ ꯏꯆꯥ ꯁꯛ ꯈꯪꯅꯍꯟꯁꯤ ꯍꯥꯏꯕꯒꯤ ꯋꯥꯐꯝ ꯑꯗꯨꯗꯤ ꯄꯨꯡꯀꯥꯎ ꯀꯥꯎꯊꯣꯛꯂꯨꯔꯦ. ꯂꯩꯃꯕꯨ ꯑꯃꯨꯛ ꯐꯣꯟ ꯇꯧꯗꯨꯅ ꯍꯥꯏꯗꯣꯛꯂꯨꯕꯁꯨ ꯇꯧꯗ꯭ꯔꯦ. ꯍꯌꯦꯡ ꯅꯣꯡꯉꯥꯜꯂꯒꯅ ꯊꯣꯏꯒꯤ ꯏꯃꯨꯡꯅ ꯑꯃꯨꯛ ꯀꯔꯤ ꯍꯥꯏꯔꯤꯒꯕ, ꯑꯗꯨꯒ ꯂꯩꯃ ꯍꯣꯏꯅ ꯑꯃꯨꯛ ꯂꯥꯛꯁꯤꯟꯗꯨꯅ ꯉꯥꯟꯕꯅ ꯅꯨꯄꯤ ꯆꯦꯜꯂꯛꯂꯤꯕ ꯑꯁꯤ ꯈꯪꯂꯒꯅ ꯀꯔꯤ ꯑꯃꯨꯛ ꯊꯣꯛꯄ. ꯄꯨꯝꯅꯃꯛ ꯅꯣꯡꯉꯥꯟꯕ ꯉꯥꯏꯕ ꯍꯥꯏꯕꯗꯨꯅꯤ. ꯃꯊꯪꯒꯤ ꯅꯨꯃꯤꯠꯅꯤ ꯅꯨꯄꯥ ꯃꯌꯨꯝꯂꯣꯝꯗꯒꯤ
ahal ahum chatladuna nganba amadi thoi makhoi ani chenbagi pau adu hanba laami. Wari watai pumba sanaba loiraduna ahal ahum adusu halaklami. Nganbagi mama sanahanbiga loinana ahal ahum aduga sanahanbigi mangolda phamtharai aduga sanahanbina hanglai. Tada, nupi mayumlomdagi kari bu hairake. Ahal amana khumlaklami. Mapado yam kanna hena hekta saubagi mawongbudi nate. Machanupido manung matam kitang jajibra haidana khalubajani. College tamiduga loisilaga thabak macha amtanga tawraga chenba chongbo oiramadi hena nungaijagadabani haidana kharabudi sauwi. Sanahanbi o ahal amana amu hairai. Adubune ahal amana amu hairai. Adubu aikoina amabu oire angangsingsigi maraibakta tamlamlabani haina khandoklasi haibadagi mahaksu asaubasingdo pumnamak phathaurabani. Angang anisigi maningtadi thungansi haibadagi mahaksu yahawi karisu khalunuda. Sanahanbi o adudi tada makoigi luhongbasidi karam kanda kamaina. Ahal amana amu hairai. Mapa ibungoduna hairakpadadi nupina chelaga mayumda kuina lesinbase kairo leikai imung manungi mamangda pamdena haine. Aduna angangdugi machin hanglaga athubada lepnarasi haidana hayobani. Sanahanbi ado yumlai kailegadi kamdauge tada haibadi imungdubu hayangwai aikhoiga ngaisen oibada adum nungaigadaba manbro. Ahal aduna amuk khumai. Mayum maikaibudine yamna kahena inak khunba natragasu adumak awat apa leitana nungaina panba yumbandi oibazani ibema. Asumna makhoi punna wari sanaringai ikhang hangaudana saurangna khonjel amana hairaklami. O sigi oirene aikhoibu mafamsida nangna kauribasidi. Ngasai makai wari sanaramba makhoi ahum madu tarakliba khonjel adugi maikai tamna yengtholakpadadi lei madu magi mapuroiba amadi machanupiga punna sumangda leptuna leirami. Leima amukasu yamna sauna hairai. Sanahanbi nangna ngasi aikhoibu mafamsida kauribasidi ima icha aikhoibu punna hekta ikaiba pinabagi oire. Leimana sauna hairakpa wahaising aduda karibu khunggadabano khangda ngangthokluba wa ngakpa ngamdabagi ikaisu ikaigum machinda solai. Leima amuksu sauna makha tarai. Hainakiba wasu ngakpa ngamdaba nasa phawu warakpa ngamdaba aikhoibu mafamsida kauraga asumna ikaiba pigadabagi sarok hanana nasa isa pinase hainaramdabana hena phai. Nakhoigumba nasana ngangthoksagiba wasu ngakpa ngamjadaba nasagi self principle su leijadaba. Nakhoigumbaga ngaisen oigadabagi sarok hana khangauribase yamna phare. Icha nupina nakhoigumbagi nachanasu oiba phangani kaidudi namangda phau khalluna. Mi masa singsidi. Leimadu tasengna taunaramliba hainarimliba mawongsing aduda ikaiba amadi sauningba animang punsilaba haibadu oiraba male. Machanupi amadi mamanabi sanahanbigi machanupa nganbaga angang oiringai matamda macha isa pinasi hainakiba adugi ngasi sakhangnahansi hairaga nupi cheladuna luhongbagi wa lepnaramba asidadi karamnadi sauningloi. Asumna mapuroiba amadi machanupida onsinduna amuk hairai. Moi pabong ibema lao chalasi. Mafamsida isanupiga thajahdabase yamna phare. Asumna sanahanbibu sauna nganglamlaga chatkiba aduda karisu haiba ngamjahauda ikai nungsi yanaduna tumina manglaga leptuna leihawi. Tauriba sanahanbigi mawong amadi nganglamliba leimagi mayak kallaba wahaising aduda ahalsing adu tingang maingaknana makhoi masen yengnaduna lei. Aduga ahal amana hairai. Ibema nang tada hoisu amuk hankrage. Ado nupi machado hore numi tadringaida khara nganna thilao hairakpaniko. Sanahanbi ahalduna hairiba wa adu hoisu haida maisu haida adumak tumina leplaga lei. Ahal ahumdusu matau aduda karibu makhatana haigadabano haiba khangda makhoi masen onsinaduna adumak yengnaduna lei.
ꯑꯗꯨꯒ ꯇꯨꯃꯤꯟꯅ ꯃꯐꯝ ꯑꯗꯨꯗꯒꯤ ꯊꯣꯛꯈ꯭ꯔꯦ꯫ ꯁꯣꯝꯗ ꯁꯅꯥꯍꯟꯕꯤꯗꯤ ꯃꯁꯥꯗ ꯀꯔꯤꯒꯨꯝꯕ ꯑꯃꯠꯇ ꯆꯪꯗ꯭ꯔꯦ꯫ ꯃꯥꯒꯤ ꯋꯥꯈꯜꯗ ꯂꯩꯃꯅ ꯁꯥꯎꯅ ꯉꯥꯡꯂꯝꯕꯁꯤꯡ ꯑꯗꯨ ꯅꯤꯡꯁꯤꯡꯂꯗꯨꯅ ꯀꯜꯂꯕ ꯋꯥꯍꯩꯁꯤꯡ ꯑꯗꯨ ꯅꯥꯀꯣꯡꯗ ꯁꯣꯟꯊꯥꯡꯗꯅ ꯌꯩꯗꯨꯅ ꯑꯗꯨꯃꯛ ꯇꯥꯔꯔꯤ꯫ ꯉꯥꯏꯍꯥꯛꯀꯤ ꯃꯇꯨꯡ ꯁꯅꯥꯍꯟꯕꯤꯗꯨ ꯋꯥꯈꯜ ꯈꯟꯕ ꯌꯥꯕ ꯈꯜꯂꯒ ꯏꯃꯨꯡꯂꯣꯝꯗ ꯌꯥꯝꯅ ꯐꯤꯡꯅ ꯆꯪꯈꯤ꯫